ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯒꯨꯗ ꯃꯣꯔꯅꯤꯡ ꯃꯌꯥꯝ꯫ ꯉꯔꯥꯡ ꯑꯩꯅ ꯏꯁꯤꯡ ꯍꯩꯕ ꯀꯣꯝꯂꯥ ꯄꯥꯝꯕꯤꯗꯣ ꯉꯁꯤꯗꯤ ꯌꯥꯝ ꯐꯖꯅ ꯂꯩꯔꯝꯃꯦ꯫ ꯁꯤ ꯀꯪꯗ꯭ꯔꯦ꯫ ꯃꯥ ꯇꯒ ꯇꯒ ꯇꯦꯛ ꯂꯩꯔꯝꯃꯦ꯫ ꯁꯤꯁꯤ, ꯉꯁꯤ ꯃꯌꯥꯡꯕꯁꯤꯁꯨ ꯌꯥꯝ ꯐꯖꯅ ꯂꯥꯛꯑꯦ꯫ ꯍꯥꯏꯗꯤ ꯐ꯭ꯔꯦꯁ ꯑꯣꯏ꯫ ꯉꯔꯥꯡꯗꯤ ꯈꯨꯏꯅ ꯂꯩꯕꯅꯤꯅꯦ ꯄꯨꯔꯥ꯫ ꯑꯗꯣ ꯉꯁꯤꯗꯤ ꯐꯖꯔꯦ꯫ ꯅꯣꯡꯉꯥꯜꯂꯛꯄꯗ ꯈꯔ ꯈꯔ ꯅꯣꯡ ꯆꯨꯕ ꯁꯨꯃꯥꯏꯁꯨ ꯇꯧꯈꯤ꯫ ꯑꯗꯨꯅꯤ ꯑꯩ ꯃꯌꯥꯝꯗ ꯁꯤꯌꯔ ꯇꯧꯅꯤꯡꯅ ꯇꯧꯔꯛꯏꯅꯤ ꯁꯤꯁꯦ꯫ ꯃꯌꯥꯡꯕꯁꯦ ꯌꯥꯝ ꯐꯖꯔꯝꯃꯦ꯫ ꯋꯥ, ꯉꯔꯥꯡꯒꯗꯤ ꯃꯌꯥꯝ ꯎꯔꯤꯁꯤꯅꯤ ꯄꯨꯔꯥ ꯀꯪ ꯂꯩꯕꯅꯦꯕ꯫ ꯉꯁꯤꯗꯤ ꯐꯖꯔꯦ ꯁꯤꯁꯦ, ꯀꯣꯝꯂꯥ ꯄꯥꯝꯕꯤꯁꯤꯁꯨ ꯃꯅꯥꯒꯁꯦ ꯄꯥꯛꯊꯣꯛꯑꯦ꯫ ꯁꯤꯗꯣ ꯃꯌꯥꯝ ꯁꯨꯝ ꯌꯦꯡꯍꯟꯅꯤꯡꯅ ꯇꯧꯔꯤꯅꯤ꯫ ꯑꯌꯨꯛꯇ ꯑꯩꯅ ꯂꯥꯛꯅ ꯌꯦꯡꯉꯤꯕꯁꯦ ꯀꯃꯥꯏ ꯑꯣꯏꯅ ꯀꯟꯗꯤꯁꯟꯁꯦ꯫ ꯁꯨꯝ ꯃꯥꯁꯦ ꯍꯤꯡꯉꯛꯀꯗ ꯃꯥꯜꯂꯦ꯫ ꯃꯌꯥꯝꯁꯦ ꯌꯦꯡꯃꯤꯟꯅꯁꯤ꯫ ꯁꯤ ꯖꯨꯕꯥ ꯀꯨꯁꯨꯝ ꯂꯩꯁꯦ ꯀꯌꯥꯝ ꯐꯖꯅ ꯁꯥꯠꯈ꯭ꯔꯅꯣ ꯌꯦꯡꯉꯨꯁꯦ꯫ ꯉꯔꯥꯡ ꯅꯣꯡ ꯈꯔ ꯈꯔ ꯆꯨꯈꯤꯑꯕ꯫ ꯁꯤ ꯂꯩꯁꯦ ꯌꯦꯡꯉꯨ ꯀꯌꯥꯝ ꯐꯖꯅ ꯃꯊꯛꯁꯦ, ꯕꯤꯜꯗꯤꯡ ꯃꯊꯛꯁꯤꯒ ꯁꯥꯠꯈ꯭ꯔꯅꯣ꯫ ꯐꯖꯗ꯭ꯔꯥ ꯌꯦꯡꯉꯨꯁꯦ ꯃꯌꯥꯝ꯫ ꯁꯤ ꯌꯦꯡꯍꯟꯅꯤꯡꯉꯦ ꯇꯧꯔꯕꯅꯤ ꯑꯌꯨꯛꯁꯤꯒ꯫ ꯑꯗꯣ ꯃꯌꯥꯝ, ꯉꯁꯤ ꯑꯌꯨꯛꯀꯤ ꯃꯊꯦꯜꯁꯦ ꯏꯕꯦꯟꯗꯧꯗ ꯑꯩꯅ ꯀꯠꯂꯤꯁꯦ ꯀꯔꯤ ꯀꯔꯤꯅꯣ ꯍꯥꯏꯕꯗ, ꯑꯃꯅ ꯑꯥꯂꯨ ꯑꯃꯦꯠꯄꯤ ꯂꯩꯔꯦ ꯃꯤꯔꯥꯃꯤꯁꯇ, ꯑꯁꯤꯅ ꯑꯥꯂꯨꯒ ꯚꯤꯟꯗꯤꯒ ꯐ꯭ꯔꯥꯏ ꯇꯧꯕꯅꯤ꯫ ꯑꯗꯣ ꯁꯤꯒꯤꯁꯤꯅ ꯁꯒꯣꯜ ꯍꯋꯥꯏ ꯍꯔꯤꯕꯣꯞꯀ ꯊꯥꯛꯑꯒ ꯆꯅꯝꯒ ꯇꯧꯔꯒ ꯐꯖꯅ ꯊꯣꯡꯕꯅꯤ꯫ ꯑꯗꯣ ꯏꯕꯦꯟꯗꯧꯗ ꯀꯠꯂꯦ ꯑꯩ ꯉꯁꯤ꯫ ꯏꯕꯦꯟꯗꯧ ꯏꯃꯣꯏꯅꯨꯗ ꯑꯩ ꯅꯨꯡꯇꯤꯒꯤ ꯀꯠꯂꯤ꯫ ꯁꯤꯅꯤ ꯉꯁꯤꯒꯤ꯫ ꯁꯤꯅꯤ ꯉꯁꯤ ꯒꯨꯋꯥꯍꯥꯇꯤꯒꯤ ꯋꯦꯗꯔ꯫ ꯅꯣꯡ ꯆꯨꯔꯛꯄ ꯌꯥꯏ꯫ ꯄꯨꯔꯥ ꯄꯨꯡꯃꯝ ꯃꯝꯃꯦ꯫ ꯅꯨꯡꯉꯥꯏꯔꯦ꯫ ꯑꯩꯒꯤ ꯍꯤꯡꯒꯣꯜ ꯄꯣꯠ ꯆꯩꯁꯨ ꯇꯦꯛꯈꯠꯂꯅꯤ꯫ ꯁꯤꯅꯤ ꯑꯩꯈꯣꯏꯒꯤ ꯂꯝꯕꯤ꯫ ꯁꯤ ꯄꯨꯟꯗꯣꯟ ꯄꯥꯝꯕꯤꯅꯤ ꯂꯝꯕꯤꯗ꯫ ꯁꯤꯁꯨ ꯉꯁꯤ ꯅꯣꯡ ꯆꯨꯒꯗ꯭ꯔꯥ ꯆꯨꯔꯣꯏꯗ꯭ꯔꯥ ꯈꯪꯗꯦ꯫ ꯆꯨꯒꯗꯕ ꯃꯥꯜꯂꯦ꯫ ꯄꯨꯡꯃꯝ ꯃꯝꯁꯤꯜꯂꯦ꯫ ꯋꯦꯗꯔꯁꯦ ꯐꯖꯩꯌꯦ꯫ ꯆꯥꯔꯤꯅ ꯃꯌꯥꯝ꯫ ꯑꯦ, ꯁꯤꯁꯦ ꯊꯕꯛ ꯁꯨ ꯁꯨꯅ ꯀꯩꯅꯣ ꯇꯧꯔꯤꯕ, ꯆꯥꯒꯦ ꯇꯧꯔꯤꯕ꯫ ꯃꯣꯁꯣꯝꯕꯤ ꯀꯧꯕꯤꯁꯤ ꯍꯩꯁꯦ꯫ ꯍꯣ, ꯉꯥꯏꯍꯥꯛ ꯉꯥꯏꯍꯥꯛ ꯄꯣꯊꯥꯔꯒ ꯊꯕꯛ ꯁꯨꯕꯗ ꯋꯥꯔꯦ꯫ ꯑꯗꯨꯒ ꯉꯥꯏꯍꯥꯛ ꯉꯥꯏꯍꯥꯛ ꯂꯩꯔꯒ ꯁꯤꯁꯦ ꯆꯥꯔꯤꯕ ꯑꯩꯅ꯫ ꯊꯣꯛꯏꯁꯦ꯫ ꯁꯤꯁꯨ ꯊꯕꯛ ꯑꯃꯅꯤ꯫ ꯔꯦꯗꯤꯃꯦꯗꯇꯤ ꯐꯪꯗ꯭ꯔꯕꯅꯤꯅ ꯑꯗꯨꯃꯥꯏ ꯃꯁꯥꯅ ꯈꯣꯛꯅ ꯆꯥꯕ ꯇꯥꯕ꯫ ꯍꯧꯖꯤꯛ ꯑꯩꯅꯦ, ꯑꯩꯒꯤ ꯊꯕꯛ ꯈꯔ ꯂꯩ꯫ ꯊꯕꯛ ꯁꯨ ꯂꯣꯏꯔꯒ ꯁꯤꯁꯦ ꯆꯥꯗꯣꯏꯕ꯫ ꯔꯦꯗꯤꯃꯦꯗꯀ ꯄꯤꯅꯕ ꯃꯤ ꯂꯩꯇꯦ꯫ ꯃꯁꯥꯅ ꯈꯣꯛꯑꯒ ꯆꯥꯗꯣꯏꯅꯤꯁꯦ꯫ ꯃꯤꯇꯩꯗ ꯀꯩ ꯀꯧꯔꯤꯗꯤ ꯈꯪꯗꯦ ꯁꯤꯁꯦ꯫ ꯃꯣꯁꯨꯝꯕꯤ ꯀꯧꯔꯦ ꯁꯤꯁꯦ꯫ ꯑꯣꯔꯦꯟꯖ ꯑꯗꯨꯃꯥꯏꯅ꯫ ꯃꯥꯅꯦ, ꯒ꯭ꯔꯤꯟ ꯀꯂꯔꯒꯤ ꯃꯀꯨ, ꯂꯦꯕꯨꯁꯨ ꯅꯠꯇꯦ, ꯀꯣꯝꯂꯥꯁꯨ ꯅꯠꯇꯦ ꯁꯦ꯫ ꯃꯣꯁꯨꯝꯕꯤ ꯀꯧꯔꯦ, ꯃꯣꯁꯨꯝꯕꯤ꯫ ꯑꯩꯈꯣꯏꯒꯤ ꯍꯔꯤꯕꯣꯞ ꯑꯗꯨꯃꯥꯏꯅꯁꯨ ꯇꯧꯔꯤ ꯃꯁꯛꯁꯦ꯫ ꯀꯩ ꯀꯧꯔꯤꯗꯤ ꯈꯪꯗꯦ, ꯑꯩꯈꯣꯏ ꯁꯤꯒ ꯃꯣꯁꯨꯝꯕꯤ ꯀꯧꯔꯤ ꯍꯥꯏꯕ꯫ ꯁꯤ ꯉꯥꯏꯍꯥꯛ ꯉꯥꯏꯍꯥꯛ ꯀꯩꯅꯣ ꯇꯧꯏ, ꯊꯕꯛ ꯁꯨ ꯂꯣꯏꯔꯒ ꯁꯤꯁꯦ ꯆꯥꯔꯤꯕ꯫ ꯃꯤ ꯖꯨꯁꯀꯁꯨ ꯊꯛꯏ, ꯑꯩꯗꯤ ꯖꯨꯁꯇꯨ ꯁꯦꯝꯕꯨꯗꯤ ꯁꯨꯃꯥꯏꯅ ꯐ꯭ꯔꯦꯁ, ꯃꯥꯅꯦ, ꯀꯩꯅꯣꯁꯤꯅ, ꯐ꯭ꯔꯨꯠꯁꯤꯅ ꯆꯥꯕꯅ ꯄꯥꯝꯕ ꯍꯦꯜꯂꯦꯕ꯫ ꯑꯗꯨꯅ ꯑꯩ ꯍꯧꯖꯤꯛ ꯊꯕꯛ ꯇꯧꯔꯤꯅꯤ꯫ ꯁꯤ ꯖꯒꯥꯁꯦ ꯑꯩꯒꯤ ꯊꯕꯛ ꯇꯧꯐꯝꯅꯤ꯫ ꯌꯨꯝꯗꯅ ꯍꯤꯡꯒꯣꯜ꯫ ꯁꯤꯁꯦ, ꯁꯤꯁꯨ ꯄꯨꯔꯥ ꯀꯣꯝꯂꯥ ꯑꯗꯨꯃꯥꯏꯅ ꯇꯧꯔꯤꯕ, ꯃꯆꯨꯗꯗꯤ ꯇꯣꯉꯥꯜꯂꯤꯕ꯫ ꯁꯤ ꯑꯃꯨꯛ ꯃꯀꯨꯁꯦ, ꯁꯤꯁꯨ ꯊꯕꯛ ꯑꯃꯅꯤ, ꯐꯖꯅ ꯇꯧꯅ ꯇꯧꯗꯣꯏꯕ꯫ ꯑꯩꯁꯤꯒ ꯆꯀꯨꯁꯨ ꯂꯩꯁꯦ, ꯁꯤꯁꯨ ꯂꯩ꯫ ꯁꯦ ꯀꯨꯏꯔꯕ ꯆꯀꯨꯅꯤꯁꯦ꯫ ꯑꯩꯒꯤ ꯑꯣꯐꯤꯁꯀꯤ ꯗ꯭ꯔꯣꯌꯔꯁꯤꯒ ꯁꯨꯝ ꯊꯝꯃꯦꯕ ꯁꯤꯒ ꯑꯩꯅ꯫ ꯌꯥꯝ ꯃꯤ ꯐꯠꯇꯕꯒ ꯂꯥꯛꯑꯁꯨ꯫ ꯁꯤꯅꯤ꯫ ꯃꯣꯁꯨꯝꯕꯤꯁꯦ ꯈꯣꯛꯄꯁꯨ ꯊꯕꯛ ꯑꯃꯅꯤ꯫ ꯑꯁꯤꯁꯨ ꯇꯥꯏꯝ ꯂꯧꯔꯦꯕ꯫ ꯃꯥꯒꯤ ꯄꯤꯁ ꯄꯤꯁ ꯇꯧꯅ ꯇꯧꯗꯣꯏꯅꯤ ꯁꯦ꯫ ꯈꯔ ꯈꯔꯗꯤ ꯂꯥꯛꯑꯦ ꯁꯦ, ꯋꯥꯏꯠ ꯀꯂꯔꯅꯤ꯫ ꯌꯦꯁ, ꯁꯨꯃꯥꯏꯅ ꯑꯣꯔꯦꯟꯖ ꯑꯗꯨꯃꯥꯏꯅ ꯃꯣꯁꯨꯝꯕꯤ ꯀꯧꯋꯦ ꯑꯩꯈꯣꯏ ꯁꯤꯗꯗꯤ ꯂꯣꯀꯦꯜ ꯂꯦꯡꯒ꯭ꯋꯦꯖ, ꯍꯥꯏꯗꯤ ꯑꯁꯥꯃꯤꯁ ꯃꯤ ꯑꯩꯈꯣꯏ ꯂꯣꯏꯅꯃꯛ ꯁꯤꯒ ꯃꯅꯦ ꯃꯔꯣꯟꯁꯦ ꯃꯣꯁꯨꯝꯕꯤ ꯍꯥꯏ꯫ ꯑꯗꯨ ꯌꯦꯡꯁꯤ ꯀꯔꯤ ꯀꯧꯔꯤ ꯃꯩꯇꯩꯗꯗꯤ ꯈꯪꯗꯦ꯫ ꯁꯨꯃꯥꯏꯅ ꯇꯧ ꯆꯥꯏ꯫ ꯑꯩ ꯊꯨꯝ ꯃꯣꯔꯣꯛꯀ ꯇꯧꯅꯗꯤ ꯆꯥꯗꯦ꯫ ꯁꯤ ꯁꯤꯟꯁꯨ ꯁꯤꯟꯗꯦꯕ, ꯁꯤꯁꯦ ꯑꯊꯨꯝꯕꯅꯤ, ꯊꯨꯝꯃꯦꯕ ꯁꯤꯁꯦ꯫ ꯑꯣꯔꯦꯟꯖ ꯑꯗꯨꯃꯥꯏꯅ꯫ ꯉꯥꯏꯍꯥꯛ ꯉꯥꯏꯍꯥꯛ ꯑꯩ ꯃꯇꯦꯛ ꯃꯇꯦꯛ ꯅꯝꯃꯤꯅꯦ꯫ ꯚꯤꯗꯤꯑꯣꯒ ꯂꯩꯖꯗ꯭ꯔꯦ꯫ ꯀꯩꯀꯩ ꯇꯧꯔꯤꯅꯣ ꯈꯪꯍꯟꯒꯦꯅ꯫ ꯃꯌꯥꯝ ꯌꯥꯝ ꯐꯖꯅ ꯇꯞ ꯇꯞꯅ ꯇꯨꯊꯔꯦ꯫ ꯐꯖꯕꯅꯤ ꯅꯣꯡ ꯆꯨꯕꯒꯤ ꯚ꯭ꯌꯨꯁꯦ꯫ ꯑꯗꯨ ꯁꯣꯔꯣꯛꯁꯦ ꯂꯣꯏ ꯆꯣꯠꯂꯦ, ꯅꯣꯡ ꯆꯨꯊꯔꯦ꯫ ꯑꯁ, ꯋꯦꯗꯔꯁꯨ ꯌꯥꯝ ꯅꯨꯡꯉꯥꯏ꯫ ꯑꯩꯈꯣꯏ ꯒꯨꯋꯥꯍꯥꯇꯤꯒꯤ ꯁ꯭ꯇꯦꯠ ꯖꯨꯗꯣ ꯂꯥꯛꯑꯦ꯫ ꯑꯁꯥꯝ ꯁ꯭ꯇꯦꯠ ꯖꯨꯅꯤ꯫ ꯒꯨꯋꯥꯍꯥꯇꯤꯒꯤ ꯖꯨꯅꯤ ꯁꯤꯁꯦ꯫ ꯃꯤ ꯀꯌꯥ ꯌꯥꯝꯃꯤ ꯌꯦꯡꯉꯨ, ꯍꯧꯖꯤꯛ ꯁꯝꯃꯔ ꯚꯦꯀꯦꯁꯟ ꯃꯌꯥꯝꯒꯤ ꯑꯣꯏꯅꯕꯅꯤꯅꯅꯦ꯫ ꯁꯤ ꯂꯥꯛꯏꯕ Assam State Zoo cum Botanical Gardenꯅꯤ꯫ ꯍꯧꯖꯤꯛ ꯒꯅꯦꯁ ꯃꯟꯗꯤꯔ ꯌꯧꯔꯦ꯫ ꯒꯨꯋꯥꯍꯥꯇꯤꯒꯤ ꯌꯥꯝꯅ ꯄꯣꯄꯨꯂꯔ ꯑꯣꯏꯕ ꯒꯅꯦꯁ ꯃꯟꯗꯤꯔꯅꯤ ꯁꯦ꯫ ꯁꯦ ꯒꯅꯦꯁꯒꯨꯔꯤꯒꯤ ꯒꯅꯦꯁ ꯃꯟꯗꯤꯔ ꯍꯥꯏꯗꯨꯅꯤ꯫ ꯁꯤ ꯌꯧꯔꯦ꯫ ꯁꯤ ꯂꯝꯕꯤ ꯁꯣꯝ ꯁꯥꯏꯗꯇꯩ ꯂꯥꯛꯅꯔꯤꯅꯦ, ꯕꯁ ꯂꯩꯔꯤꯁꯦ ꯁꯣꯝꯗ꯫ ꯁꯤꯅ ꯁꯤ ꯁꯣꯝꯗꯅ ꯀꯍꯤꯂꯤꯄꯥꯔꯥ ꯔꯣꯗ ꯑꯣꯏꯗꯣꯏꯕ꯫ ꯁꯣꯝꯗ ꯍꯥꯇꯤꯒꯥꯎ ꯆꯠꯐꯝ ꯑꯣꯏꯗꯣꯏꯕ꯫ ꯁꯣꯝꯗ ꯍꯅꯨꯃꯥꯟ ꯃꯟꯗꯤꯔ ꯂꯩꯔꯦ꯫ ꯁꯤꯅꯤ ꯃꯌꯥꯝ꯫ ꯍꯧꯖꯤꯛ ꯑꯃꯨꯛ ꯑꯩ ꯃꯊꯛꯇ ꯀꯥꯈꯠꯂꯦ꯫ ꯃꯊꯛꯇ ꯂꯥꯛꯑꯦ꯫ ꯁꯤꯁꯦ ꯍꯤꯡꯒꯣꯜꯁꯦ ꯉꯁꯤ ꯁꯦꯡꯒꯦ ꯇꯧꯔꯤꯅꯤ꯫ ꯌꯦꯡꯉꯨꯀꯣ ꯑꯃꯨꯛ꯫ ꯁꯤ ꯉꯔꯥꯡꯒꯤꯗꯤ ꯑꯗꯨꯝ ꯀꯌꯥꯝ ꯐꯖꯔꯦ꯫ ꯉꯁꯥꯏ ꯎꯠꯈ꯭ꯔꯕꯅꯤ꯫ ꯍꯧꯖꯤꯛ ꯈꯔ ꯂꯩ, ꯕꯣꯛꯁ ꯈꯔꯁꯦ꯫ ꯑꯩ ꯍꯧꯖꯤꯛ ꯅꯥꯄꯤ ꯐꯣꯏꯕ ꯂꯥꯛꯏꯕ ꯁꯤꯒ꯫ ꯈꯔ ꯈꯔ ꯇꯧꯅ ꯂꯣꯏꯁꯤꯜꯂꯅꯤ꯫ ꯇꯔꯨꯛꯈꯛ ꯕꯣꯛꯁꯅꯤ ꯁꯤꯒ ꯂꯩꯔꯤꯁꯦ꯫ ꯑꯗꯨ ꯂꯣꯏꯔꯒ ꯈꯔ ꯂꯩꯔꯒ ꯆꯪꯈ꯭ꯔꯅꯤ꯫ ꯑꯩ ꯊꯕꯛ ꯇꯧꯔꯅꯤ꯫ ꯇꯧ ꯌꯦꯡꯁꯤ꯫ ꯑꯩ ꯍꯧꯖꯤꯛ ꯅꯥꯄꯤ ꯐꯣꯏꯔꯒꯦ꯫ ꯁꯤꯒꯩ ꯍꯧꯔꯒꯦ꯫ ꯁꯤ ꯌꯦꯅꯝꯕꯨꯗꯤ ꯌꯦꯅꯝ ꯉꯥꯛꯇ ꯂꯩ꯫ ꯁ꯭ꯇꯥꯔꯠ ꯇꯧꯔꯒꯦ ꯑꯩ ꯍꯧꯖꯤꯛ ꯐꯣꯏꯕꯒꯤꯀꯣ꯫ ꯁ꯭ꯇꯥꯔꯠ ꯇꯧꯔꯒꯦ ꯁꯤꯁꯦ ꯐꯣꯏꯕꯒꯤ꯫ ꯁꯣꯝꯒꯤ ꯕꯣꯛꯁ ꯑꯅꯤꯈꯛꯇꯤ ꯂꯣꯏꯔꯦ꯫ ꯍꯧꯖꯤꯛ ꯑꯁꯤ ꯉꯔꯥꯡ ꯑꯅꯤꯈꯛ ꯇꯧꯔꯦ꯫ ꯉꯁꯤ ꯌꯥꯝꯅ ꯃꯇꯝ ꯂꯩꯇ꯭ꯔꯦ꯫ ꯉꯁꯤꯗꯤ ꯑꯍꯨꯝ, ꯁꯤꯒ ꯑꯍꯨꯝ ꯁꯨꯗꯧꯔꯕꯅꯤ ꯕꯣꯛꯁ꯫ ꯀꯥꯏ ꯀꯥꯏꯗꯩ ꯅꯥꯄꯤ ꯍꯧꯔꯤꯅꯣ ꯈꯪꯗꯦ꯫ ꯊꯝꯃꯒꯦ, ꯌꯥꯝ ꯁꯥꯡ ꯇꯥꯔꯦ꯫ ꯑꯩꯅ ꯅꯝ ꯂꯩꯔꯗꯤ ꯚꯤꯗꯤꯑꯣꯁꯦ ꯌꯥꯝ ꯁꯥꯡ ꯇꯥꯔꯦ꯫ ꯑꯗꯨꯒꯤ ꯍꯧꯖꯤꯛ ꯈꯔ ꯂꯦꯞꯄꯒꯦ꯫ ꯃꯌꯥꯝ, ꯍꯧꯖꯤꯛ ꯃꯝꯁꯤꯜꯂꯛꯑꯦ꯫ ꯑꯩꯒꯤ ꯊꯕꯛꯁꯨ ꯂꯣꯏꯔꯦ꯫ ꯑꯩ ꯄꯨꯝꯅꯃꯛꯁꯦ ꯁꯤ ꯑꯩꯒꯤ ꯍꯤꯡꯒꯣꯜ ꯍꯥꯏꯇꯥꯔꯦ꯫ ꯁꯤꯁꯦ ꯂꯣꯏ ꯁꯦꯝꯃꯦ꯫ ꯃꯌꯥꯝ, ꯅꯥꯄꯤ ꯁꯦꯡꯉꯦ꯫ ꯁꯤꯁꯦ ꯈꯔ ꯈꯔ ꯁꯨꯝ ꯀꯣꯛꯑꯦ, ꯁꯤꯁꯦ ꯍꯥꯡꯉꯦ꯫ ꯁꯦ ꯁꯐꯥ ꯑꯣꯏꯔꯦ ꯁꯤꯁꯦ꯫ ꯑꯗꯨꯅꯤ ꯍꯧꯖꯤꯛ ꯃꯝꯁꯨ ꯃꯝꯁꯤꯜꯂꯛꯑꯦ ꯈꯔ ꯈꯔ꯫ ꯐꯖꯗ꯭ꯔꯥ ꯌꯦꯡꯉꯨꯁꯦ꯫ ꯑꯥꯀꯥꯁꯁꯦ ꯀꯩ ꯍꯥꯏ ꯃꯤꯇꯩꯗ? ꯑꯇꯤꯌꯥ꯫ ꯑꯥꯀꯥꯁꯁꯦ, ꯁ꯭ꯀꯥꯏꯁꯦ ꯌꯥꯝ ꯐꯖꯔꯦ꯫ ꯍꯧꯖꯤꯛ ꯃꯝꯁꯤꯜꯂꯦ꯫ ꯍꯧꯖꯤꯛ ꯆꯠꯂꯅꯤ ꯏꯃꯨꯡꯗ꯫ ꯑꯗꯨꯅꯤ ꯑꯩ ꯊꯕꯛ ꯂꯣꯏꯔꯦ꯫ ꯑꯩꯒꯤ ꯊꯕꯛ ꯁꯨꯕ ꯍꯧꯖꯤꯛ ꯁꯨꯒꯗꯕ ꯈꯔ ꯁꯨꯔꯦ, ꯂꯣꯏꯔꯦ, ꯕꯁ꯫ ꯍꯧꯖꯤꯛ ꯑꯩ ꯂꯣꯏꯁꯤꯜꯂꯒꯦ, ꯊꯕꯛ ꯂꯣꯏꯔꯦ, ꯏꯃꯨꯡ ꯆꯪꯉꯒꯦ꯫ ꯍꯧꯖꯤꯛ ꯃꯝꯁꯤꯜꯂꯦ꯫ ꯆꯤꯡꯒꯤ ꯑꯀꯥꯁꯁꯦ ꯄꯨꯔꯥ ꯅꯣꯡ ꯆꯨꯗꯣꯏ, ꯄꯨꯡꯃꯝ ꯃꯝꯁꯤꯜꯂꯦ ꯁꯤꯁꯦ꯫ ꯉꯁꯤ ꯅꯣꯡ ꯆꯨꯕ ꯌꯥꯏ꯫ ꯑꯗꯨꯅ ꯑꯩ ꯊꯕꯛꯁꯨ ꯂꯣꯏꯔꯦ꯫ ꯑꯗꯣ ꯁꯤꯒ ꯁꯨꯝ ꯑꯩ ꯉꯁꯤꯒꯤ ꯕ꯭ꯂꯣꯒꯁꯦ ꯂꯣꯏꯁꯤꯜꯂꯒꯦ꯫ ꯑꯗꯣ ꯃꯌꯥꯝ꯫